ꯍꯧꯖꯤꯛ ꯃꯅꯤꯄꯨꯔꯗ ꯏꯊꯅꯤꯛ ꯀꯝꯄꯣꯖꯤꯁꯟ ꯀꯌꯥ ꯂꯩ? 40 ꯂꯩꯗꯣꯏꯅꯤ, ꯑꯗꯨꯒꯤ ꯃꯅꯨꯡꯗ ꯈꯔ ꯑꯃ ꯃꯥꯡꯈ꯭ꯔꯦ, ꯑꯗꯨꯅ 35ꯇꯤ ꯂꯩ꯫ ꯑꯩꯈꯣꯏ ꯀꯝꯃꯨꯅꯤꯇꯤ ꯀꯌꯥ ꯂꯩꯒꯦꯕ? ꯑꯩꯁꯦ ꯄꯥꯉꯜ ꯑꯣꯏꯅ ꯄꯣꯛꯎꯔꯒ, ꯄꯥꯉꯜ ꯑꯣꯏꯅ ꯄꯣꯛꯎꯕꯒꯤꯗꯃꯛꯇ ꯑꯩꯁꯤꯕꯨ ꯑꯁꯨꯛ ꯌꯥꯝꯅ ꯇꯣꯟꯅ ꯍꯤꯡꯒꯗ꯭ꯔꯣ? ꯅꯣ꯫ ꯄꯥꯉꯜ ꯑꯣꯏꯅ ꯑꯩꯅ ꯄꯥꯉꯜꯁꯤꯕꯨ ꯆꯥꯎꯊꯣꯛꯆꯕ ꯄꯣꯛꯀꯗꯕꯅꯤ꯫ ꯃꯩꯇꯩ ꯑꯃ ꯑꯣꯏꯅ ꯑꯩꯅ ꯃꯩꯇꯩꯒꯤ ꯄꯥꯉꯜ ꯆꯥꯎꯊꯣꯛꯆꯕ ꯄꯣꯛꯀꯗꯕꯅꯤ꯫ ꯑꯗꯨꯒ ꯑꯩꯈꯣꯏ ꯀꯩꯗꯧꯕ ꯇꯥꯏ? ꯇꯥꯡꯈꯨꯜ ꯑꯃ ꯑꯣꯏꯅ, ꯀꯕꯨꯏ ꯑꯃ ꯑꯣꯏꯅ, ꯄꯥꯏꯇꯦ ꯑꯃ ꯑꯣꯏꯅ ꯑꯩ ꯏꯁꯥꯁꯦ, ꯑꯩꯒꯤ ꯀꯝꯃꯨꯅꯤꯇꯤꯁꯦ, ꯁꯤꯒꯤ ꯃꯤ ꯑꯃ ꯑꯣꯏꯅ ꯑꯩ ꯆꯥꯎꯊꯣꯛꯆꯒꯗꯕꯅꯤ꯫ ꯑꯩꯅ ꯆꯥꯎꯊꯣꯛꯆꯕꯗ ꯅꯠꯇꯅ ꯑꯇꯣꯞꯄ ꯀꯝꯃꯨꯅꯤꯇꯤꯒꯤ ꯀꯝꯃꯨꯅꯤꯇꯤ ꯑꯗꯨꯁꯨ ꯑꯩꯅ ꯔꯦꯁꯄꯦꯛ ꯇꯧꯒꯗꯕꯅꯤ꯫ That is called share culture, share living. ꯄꯨꯟꯅ ꯍꯤꯡꯃꯤꯟꯅꯕ꯫ ꯑꯩꯈꯣꯏꯒꯤ ꯕꯣꯗꯤ ꯑꯣꯔꯒꯥꯟ ꯀꯌꯥ ꯂꯩ ꯃꯤꯑꯣꯏꯕꯗ? 78꯫ ꯑꯩꯈꯣꯏ ꯃꯤꯑꯣꯏꯕꯗ ꯑꯣꯔꯒꯥꯟ ꯀꯌꯥ ꯂꯩꯒꯦ? 78 ꯑꯣꯔꯒꯥꯟ꯫ 78 ꯑꯣꯔꯒꯥꯟꯁꯦ ꯌꯥꯎꯔꯀꯥꯟꯗ ꯃꯤꯑꯣꯏꯕ ꯁꯥꯒꯠꯄꯗꯧꯅ, ꯑꯩꯅ ꯄꯥꯡꯒꯟ ꯍꯥꯏꯕ ꯑꯣꯔꯒꯥꯟ ꯑꯁꯦ ꯃꯁꯤꯁꯤꯕꯨ ꯀꯥꯟꯅꯗ꯭ꯔꯕꯅꯤ ꯍꯥꯏꯗꯅ ꯂꯪꯊꯣꯛꯎꯕ ꯌꯥꯔꯣꯏ꯫ ꯄꯥꯏꯇꯦ ꯍꯥꯏꯕ ꯑꯣꯔꯒꯥꯟ ꯑꯁꯦ ꯀꯥꯟꯅꯗ꯭ꯔꯕꯅꯤ ꯍꯥꯏꯗꯅ ꯍꯥꯠꯇꯣꯛꯎꯕ ꯌꯥꯔꯣꯏ꯫ ꯈꯨꯠ ꯑꯣꯏꯅ ꯊꯥꯡ ꯄꯥꯏꯔꯒ, ꯉꯥ ꯁꯦꯝ ꯊꯥꯡꯗꯨ ꯈꯨꯠ ꯑꯣꯏꯅ ꯌꯦꯠꯅ ꯄꯥꯏꯔꯒ, ꯈꯨꯠ ꯑꯣꯏꯁꯦ ꯃꯊꯧ ꯀꯩꯁꯨ ꯇꯧꯗꯦꯅ ꯀꯛꯊꯠꯂꯨ ꯇꯥꯔꯒꯗꯤ ꯑꯩ ꯑꯋꯥꯕ ꯂꯥꯛꯀꯅꯤ꯫ ꯑꯗꯨꯅ ꯑꯩꯈꯣꯏꯅ ꯀꯩꯗꯧꯕ ꯇꯥꯏ ꯍꯥꯏꯕ ꯃꯇꯝꯗ, it's community respect ꯇꯧꯒꯗꯕꯅꯤ꯫ ꯑꯩ ꯏꯁꯥꯒꯤ ꯀꯝꯃꯨꯅꯤꯇꯤꯁꯨ ꯏꯁꯥꯅ ꯔꯦꯁꯄꯦꯛ ꯇꯧꯖꯒꯗꯕꯅꯤ꯫ ꯑꯩꯒꯤ ꯀꯝꯃꯨꯅꯤꯇꯤꯗ ꯄꯣꯛꯂꯛꯄꯅ ꯃꯔꯝ ꯑꯣꯏꯔꯒ ꯀꯔꯤꯒꯨꯝꯕ ꯋꯥ ꯑꯃ ꯉꯥꯡꯕꯒꯤꯁꯨ ꯀꯩꯗꯧꯕ, ꯄꯥꯀꯤꯁꯇꯥꯟꯒ ꯀꯅꯦꯛꯁꯟ ꯂꯩꯔꯝꯕ ꯌꯥꯏ꯫ ꯀꯔꯤꯒꯨꯝꯕ ꯋꯥ ꯑꯃ ꯉꯥꯡꯕꯁꯨ ꯆꯥꯏꯅꯥꯒ ꯀꯅꯦꯛꯁꯟ ꯂꯩꯔꯝꯕ ꯌꯥꯏ꯫ ꯀꯔꯤꯒꯨꯝꯕ ꯋꯥ ꯑꯃ ꯉꯥꯡꯕꯒꯤꯁꯨ ꯀꯩꯗꯧꯕ, ꯐꯣꯔꯦꯟ ꯅꯦꯁꯅꯦꯜ ꯑꯃꯒ ꯀꯅꯦꯛꯁꯟ ꯂꯩꯔꯝꯕ ꯌꯥꯏ ꯍꯥꯏꯕꯒꯤ ꯋꯥꯈꯜꯗ ꯄꯥꯀꯤꯁꯇꯥꯟ ꯊꯝꯃꯒ, ꯄꯥꯀꯤꯁꯇꯥꯟ ꯍꯥꯏꯕ ꯂꯝꯗꯝ ꯑꯁꯤ ꯂꯩꯔꯝꯗ꯭ꯔꯒꯗꯤ ꯆꯩꯐꯝ ꯂꯩꯇꯕꯗꯧꯅ, ꯊꯪꯖꯟꯐꯝ ꯂꯩꯇꯕꯗꯧꯅ, ꯄꯥꯀꯤꯁꯇꯥꯟ ꯂꯩꯔꯝꯗ ꯇꯥꯔꯒꯗꯤ ꯊꯪꯖꯟꯐꯝ ꯂꯩꯇꯗꯅ ꯋꯥꯒꯗꯕꯒꯤ ꯃꯁꯛ ꯑꯗꯣ, ꯃꯗꯨ ꯑꯩꯈꯣꯏꯅ ꯀꯩꯗꯧꯕ ꯇꯥꯏ? ꯊꯤꯡꯅꯅꯕ ꯍꯣꯠꯅꯕ ꯇꯥꯏ, ꯑꯦꯖ ꯑꯦ ꯁ꯭ꯇꯨꯗꯦꯟ ꯕꯣꯗꯤ ꯑꯃ ꯑꯣꯏꯅ꯫ Today's student, today's youth is the leader of the future. ꯇꯨꯡꯒꯤ ꯐ꯭ꯌꯨꯆꯔꯒꯤꯗꯃꯛꯇ ꯂꯤꯗꯔꯅꯦ ꯅꯈꯣꯏꯁꯦ꯫ ꯅꯈꯣꯏꯅ ꯈꯨꯟꯅꯥꯏ ꯑꯁꯤ ꯄꯨꯗꯣꯔꯤꯕꯅꯤ꯫ ꯅꯈꯣꯏꯒꯤ ꯑꯣꯏꯗ ꯀꯩꯗꯧꯕ ꯇꯥꯏ? ꯑꯣꯏꯗ ꯂꯥꯏꯔꯤꯛ ꯈꯥꯎ ꯌꯥꯟꯕ ꯇꯥꯏ꯫ ꯌꯦꯠꯇ ꯀꯩꯗꯧꯕ ꯇꯥꯏ? ꯌꯦꯠꯇ ꯀꯣꯂꯣꯝꯒꯤ ꯈꯨꯠꯂꯥꯏ ꯄꯥꯏꯕ ꯇꯥꯏ꯫ ꯑꯗꯨꯒ ꯂꯩꯕꯥꯛ ꯑꯁꯤ ꯁꯦꯝꯅꯕ ꯍꯣꯠꯅꯕ ꯇꯥꯏ꯫ No revolution ever success without the force of the youths. ꯅꯍꯥꯁꯤꯡꯒꯤ ꯊꯧꯅꯥ ꯂꯤꯡꯖꯦꯜ ꯌꯥꯎꯗꯅ ꯀꯩꯗꯧꯅꯨꯡꯗ ꯔꯤꯚꯣꯂꯨꯁꯟ ꯑꯃꯠꯇ ꯃꯥꯏ ꯄꯥꯛꯄ ꯉꯝꯂꯣꯏ꯫ ꯃꯔꯝ ꯑꯗꯨꯅ ꯀꯩꯗꯧꯕ ꯇꯥꯏ? ꯅꯈꯣꯏ ꯅꯍꯥꯁꯤꯡ ꯑꯁꯦ ꯃꯁꯤꯁꯤ ꯀꯣꯀ꯭ꯔꯣꯆ ꯖꯅꯇꯥ ꯄꯥꯔꯇꯤꯒꯤ ꯈꯣꯜꯂꯥꯎꯗ ꯍꯧꯖꯤꯛ ꯄ꯭ꯔꯥꯏꯝ ꯃꯤꯅꯤꯁꯇꯔꯅ ꯔꯤꯜ ꯊꯥꯒꯠꯂꯦ, ꯍꯧꯖꯤꯛ ꯚꯤꯗꯤꯑꯣ ꯅꯝꯃꯒ ꯊꯥꯒꯠꯂꯦ꯫ ꯑꯩꯈꯣꯏ ꯅꯈꯣꯏꯒꯤꯗꯃꯛꯇ ꯂꯦꯞꯄꯤ ꯍꯥꯏꯗꯅ ꯄ꯭ꯔꯥꯏꯝ ꯃꯤꯅꯤꯁꯇꯔ ꯃꯆꯤꯟ ꯈꯨꯝꯗꯅ ꯂꯩꯔꯝꯕ, ꯋꯥ ꯉꯥꯡꯗꯕ ꯄ꯭ꯔꯥꯏꯝ ꯃꯤꯅꯤꯁꯇꯔ, ꯃꯔꯣꯟ ꯊꯣꯛꯇꯕ ꯄ꯭ꯔꯥꯏꯝ ꯃꯤꯅꯤꯁꯇꯔꯕꯨ ꯃꯔꯣꯟ ꯊꯣꯛꯍꯟꯕꯁꯦ ꯀꯅꯥꯅꯅꯣ? ꯌꯨꯠꯁꯤꯡ꯫ ꯑꯗꯣ ꯌꯨꯠꯀꯤ ꯄꯥꯋꯔ ꯍꯥꯏꯕꯁꯦ ꯃꯅꯤꯄꯨꯔꯗꯁꯨ ꯀꯩꯗꯧꯕ ꯇꯥꯏ? ꯅꯈꯣꯏ ꯌꯨꯠꯀꯤ ꯄꯥꯋꯔꯁꯦ ꯀꯥꯏꯊꯔꯛꯂꯤꯕ ꯄꯥꯉꯜꯁꯤꯡꯕꯨ ꯃꯆꯣꯏ ꯇꯥꯍꯜꯂꯒ ꯄꯥꯉꯜꯁꯤꯡꯕꯨ ꯍꯟꯊꯅ ꯊꯝꯊꯕ ꯊꯥꯛꯇ ꯊꯝꯅꯅꯕ, ꯄꯥꯉꯜ ꯍꯨꯔꯥꯟꯕ ꯑꯃꯕꯨ ꯆꯩꯅꯅꯕ ꯍꯣꯠꯅꯕ ꯃꯇꯝꯗ ꯃꯩꯇꯩ ꯂꯣꯏꯅꯃꯛ ꯍꯨꯔꯥꯟꯗ꯭ꯔꯕ꯭ꯔꯥ? ꯄꯥꯉꯜ ꯃꯤꯍꯥꯠꯄ ꯑꯃꯕꯨ ꯆꯩꯅꯅꯕ ꯍꯣꯠꯅꯕ ꯃꯇꯝꯗ ꯃꯩꯇꯩ ꯂꯣꯏꯅꯃꯛꯁꯦ ꯃꯤ ꯍꯥꯠꯇ꯭ꯔꯕ꯭ꯔꯥ? ꯀ꯭ꯔꯥꯏꯝꯗꯤ ꯑꯦꯕ꯭ꯔꯤ ꯀꯝꯃ꯭ꯌꯨꯅꯤꯇꯤꯒꯤ ꯀ꯭ꯔꯥꯏꯝ ꯇꯧꯕ ꯃꯤꯗꯤ ꯑꯗꯨꯝ ꯂꯩꯅꯤ꯫ ꯀ꯭ꯔꯥꯏꯝ ꯇꯧꯕ ꯃꯤ ꯀꯝꯃ꯭ꯌꯨꯅꯤꯇꯤꯒꯤꯗꯤ ꯇꯣꯛꯈ꯭ꯔꯣ, ꯂꯩꯀꯥꯏ ꯑꯃꯗ ꯀ꯭ꯔꯥꯏꯝ ꯇꯧꯕ ꯃꯤ ꯑꯃꯗꯤ ꯑꯗꯨꯝ ꯌꯥꯎꯋꯦ꯫ ꯑꯗꯨꯝ ꯀ꯭ꯔꯥꯏꯝ ꯇꯧꯕ ꯃꯤꯗꯨꯃꯅ ꯀ꯭ꯔꯥꯏꯝ ꯇꯧꯔꯒ ꯀꯝꯃ꯭ꯌꯨꯅꯤꯇꯤꯕꯨ ꯄꯜꯂꯒ ꯆꯩꯕ ꯍꯥꯏꯕꯁꯦ, ꯃꯁꯤ ꯀꯩꯗꯧꯏ? ꯀꯝꯃ꯭ꯌꯨꯅꯤꯇꯤ ꯄꯣꯂꯤꯇꯤꯛꯁ ꯁꯥꯟꯅꯔꯒ ꯀꯝꯃ꯭ꯌꯨꯅꯤꯇꯤ ꯑꯃꯕꯨ, ꯃꯗꯨꯕꯨ ꯔꯦꯁꯤꯖꯝ ꯇꯧꯔꯒ ꯀꯝꯃ꯭ꯌꯨꯅꯤꯇꯤꯗꯨꯕꯨ ꯍꯟꯊꯕ ꯊꯥꯛꯇ ꯌꯦꯡꯅꯅꯕ ꯍꯣꯠꯅꯕꯅꯤ꯫ ꯁꯤꯁꯦ ꯀꯩꯗꯧꯕ ꯇꯥꯏ? ꯑꯩꯈꯣꯏꯒꯤ ꯁ꯭ꯇꯦꯠ ꯑꯦꯟ ꯀꯝꯃ꯭ꯌꯨꯅꯤꯇꯤꯅ, ꯁ꯭ꯇꯦꯠ ꯑꯦꯟ ꯕꯣꯗꯤꯅ ꯃꯁꯤ ꯈꯣꯜꯂꯥꯎ ꯂꯥꯎꯕ ꯇꯥꯏ, ꯁꯤꯒꯨꯝꯕꯁꯤ ꯇꯧꯍꯩꯗꯦ, ꯇꯧꯕ ꯌꯥꯔꯣꯏ ꯍꯥꯏꯗꯅ꯫ ꯑꯗꯣ ꯍꯥꯏꯔꯤꯕ ꯑꯦꯗꯃꯤꯅꯤꯁꯇ꯭ꯔꯦꯁꯟꯗꯅꯤ ꯈꯪꯗꯦ, ꯁꯣꯁꯥꯏꯇꯤꯗꯅꯤ ꯈꯪꯗꯦ, ꯑꯦꯀꯥꯗꯃꯤꯛꯁꯇꯅꯤ ꯈꯪꯗꯦ, ꯑꯍꯨꯝꯁꯤꯒꯤ ꯃꯅꯨꯡꯗ ꯑꯃꯗ ꯄꯥꯏꯒꯗꯕꯅꯤ꯫ ꯀꯔꯤ ꯄꯥꯏꯒꯗꯧꯕ ꯍꯥꯏꯕ ꯃꯇꯝꯗ, ꯃꯥꯒꯤ ꯃꯤꯁꯟ ꯑꯁꯦ, ꯁꯥꯇ꯭ꯔ ꯌꯨꯅꯤꯌꯟꯒꯤ ꯃꯤꯁꯟ ꯑꯁꯦ ꯑꯍꯨꯝꯁꯤꯒꯤ ꯃꯅꯨꯡꯗ ꯑꯃꯗ ꯄꯥꯏꯒꯗꯕꯅꯤ꯫ ꯃꯁꯤꯕꯨ ꯀꯔꯤ ꯀꯧꯏ? ꯑꯥꯁꯥ ꯍꯥꯏꯅ ꯀꯧꯏ꯫ ꯁꯥꯇ꯭ꯔ ꯌꯨꯅꯤꯌꯟꯗ ꯄꯥꯏꯒꯗꯕ, ꯁꯥꯇ꯭ꯔꯁꯤꯡꯅ ꯌꯦꯡꯒꯗꯕ ꯃꯤꯠꯌꯦꯡ ꯑꯁꯦ ꯑꯥꯁꯥ꯫ ꯃꯥꯒꯤ ꯑꯥꯁꯥꯁꯤ ꯀꯔꯤꯅꯣ? ꯑꯥꯁꯥ ꯍꯥꯏꯕꯁꯤꯗꯩꯗ A means academics, S means society, ꯑꯗꯨꯒ, ꯅꯣ, ꯑꯍꯨꯝꯁꯨꯕꯒꯤ Aꯁꯤꯅ ꯀꯔꯤꯅꯣ ꯍꯥꯏꯕ ꯃꯇꯝꯗ ꯑꯦꯗꯃꯤꯅꯤꯁꯇ꯭ꯔꯦꯁꯟ꯫ ꯑꯍꯨꯝꯁꯤꯒꯤ ꯃꯅꯨꯡꯗ ꯑꯃ ꯄꯥꯏꯒꯗꯕꯅꯤ꯫ ꯑꯦꯗꯃꯤꯅꯤꯁꯇ꯭ꯔꯦꯁꯟꯗ ꯃꯣꯠꯂꯒꯗꯤ ꯃꯗꯨ ꯁꯦꯡꯗꯣꯛꯄ ꯇꯥꯏ, ꯁꯣꯁꯥꯏꯇꯤꯗ ꯃꯣꯠꯂꯛꯑꯗꯤ ꯃꯗꯨ ꯁꯦꯡꯗꯣꯛꯄ ꯇꯥꯏ, ꯑꯦꯀꯥꯗꯃꯤꯛꯁꯀꯤ ꯐꯤꯜꯁꯤꯗ ꯃꯣꯠꯂꯛꯑꯗꯤ ꯁꯦꯡꯗꯣꯛꯄ ꯇꯥꯏ꯫ ꯉꯁꯤꯐꯥꯎ ꯃꯅꯨꯡꯁꯤꯗꯩꯗ ꯑꯩꯅ ꯑꯩꯒ ꯏꯃꯥꯟꯅꯕꯗꯨꯒ ꯀꯗꯥꯏꯗ ꯍꯥꯏꯕ ꯃꯇꯝꯗ, ꯉꯝꯂꯕ ꯆꯤꯡꯗꯣꯜ, ꯍꯤꯃꯥꯂꯣꯏ ꯆꯤꯡꯗꯣꯜ ꯌꯧꯅ ꯀꯥꯅꯅꯕ ꯍꯣꯠꯅꯕ ꯃꯇꯝꯗ, ꯏꯃꯥꯟꯅꯕ ꯑꯩꯒ ꯂꯣꯏꯅꯔꯒ ꯄꯨꯟꯁꯤꯒꯤ ꯈꯣꯡꯂꯣꯏ ꯑꯣꯏꯅ ꯆꯠꯃꯤꯟꯅꯔꯤꯕꯗꯣ, ꯃꯗꯨꯗꯩꯗ ꯑꯩꯅ ꯈꯤꯒꯠꯂꯒ, ꯉꯪꯈꯠꯂꯒ, ꯁꯥꯎꯔꯒ ꯂꯩ ꯇꯥꯔꯒꯗꯤ, ꯑꯩꯕꯨ ꯃꯥꯅ ꯀꯔꯝꯍꯥꯏꯅ ꯆꯤꯡꯈꯠꯄꯤꯗꯣꯔꯤꯕ? ꯑꯩꯒꯤ ꯆꯤꯡꯗꯣꯜ ꯑꯗꯨ ꯌꯧꯕ ꯉꯝꯒꯗ꯭ꯔꯣ? ꯑꯩꯒꯤ ꯗꯦꯁꯇꯤꯅꯦꯁꯟ ꯑꯗꯨ ꯌꯧꯕ ꯉꯝꯒꯗ꯭ꯔꯣ? ꯉꯝꯃꯣꯏ꯫ ꯀꯩꯗꯧꯅꯨꯡꯗ꯫ ꯑꯗꯨ ꯑꯣꯏꯗꯤ ꯀꯩꯗꯧꯕ ꯇꯥꯏ? ꯄꯥꯉꯟꯕꯨ ꯑꯩꯈꯣꯏ ꯃꯩꯇꯩꯅ ꯈꯤꯒꯠꯂꯒ ꯅꯨꯃꯤꯠ ꯆꯨꯞꯄꯒꯤ ꯐꯦꯁꯕꯨꯛꯇ, ꯁꯣꯁꯤꯌꯦꯜ ꯃꯦꯗꯤꯌꯥꯗ ꯆꯩꯅꯅꯕ ꯍꯣꯠꯅꯕ, ꯃꯩꯇꯩꯅ ꯑꯃꯨꯛ ꯄꯥꯉꯜ ꯆꯩꯅꯕ ꯍꯣꯠꯅꯕ, ꯄꯥꯉꯜꯅ ꯑꯃꯨꯛ ꯃꯩꯇꯩ ꯆꯩꯅꯅꯕ ꯍꯣꯠꯅꯕ, ꯆꯩꯅ ꯇꯥꯔꯒꯗꯤ ꯊꯥꯗꯣꯛꯅꯕ ꯌꯥꯗ꯭ꯔꯕ ꯈꯣꯡꯆꯠ ꯑꯁꯤꯗꯩꯗ ꯍꯤꯃꯥꯂꯣꯏ ꯆꯤꯡꯗꯣꯜ ꯃꯇꯧ ꯀꯔꯝꯅ ꯂꯣꯝꯕ ꯉꯝꯗꯣꯔꯤꯕ? ꯃꯔꯝ ꯑꯗꯨꯅ ꯑꯩꯈꯣꯏ ꯅꯨꯡꯁꯤꯅꯕ ꯇꯥꯏ, ꯑꯩꯈꯣꯏ ꯈꯨꯠ ꯁꯝꯅꯅ ꯆꯠꯄ ꯇꯥꯏ꯫ ꯈꯨꯠ ꯁꯝꯅꯅ ꯆꯠꯄꯗ ꯁꯤꯌꯔ ꯀꯜꯆꯔ, ꯁꯤꯌꯔ ꯑꯦꯀꯥꯗꯃꯤꯛꯁ ꯍꯥꯏꯕꯁꯦ ꯃꯁꯤ ꯌꯦꯡꯉꯛꯄ ꯃꯇꯝꯗ ꯉꯁꯤꯐꯥꯎꯒꯤ ꯃꯅꯨꯡꯗ 16 ꯁꯦꯟꯆꯨꯔꯤ ꯑꯃꯁꯨꯡ ꯃꯃꯥꯡꯗꯒꯤ ꯄꯥꯉꯜꯁꯤꯡꯅ ꯃꯅꯤꯄꯨꯔ ꯈꯨꯟꯅꯥꯏꯒꯤꯗꯃꯛꯇ ꯀꯔꯤ ꯑꯐꯕ ꯊꯕꯛ ꯇꯧꯈ꯭ꯔꯒꯦ ꯍꯥꯏꯕꯒꯤ ꯍꯤꯁꯇ꯭ꯔꯤ ꯄꯨꯋꯥꯔꯤ ꯑꯗꯨꯛꯀꯤ ꯃꯇꯤꯛ ꯀꯣꯛꯊꯣꯡ ꯑꯃ ꯃꯁꯤꯡ ꯊꯥꯕ ꯉꯝꯗꯅ ꯂꯩꯔꯤ꯫ ꯍꯥꯏꯔꯤꯕꯁꯤꯡ ꯑꯁꯦ ꯃꯅꯤꯄꯨꯔꯒꯤ ꯏꯖꯨꯀꯦꯁꯟꯗ, ꯕꯣꯔꯗ ꯑꯣꯐ ꯁꯦꯀꯦꯟꯗꯔꯤ ꯏꯖꯨꯀꯦꯁꯟ ꯃꯅꯤꯄꯨꯔꯗ, Council of Higher Secondary Education ꯃꯅꯤꯄꯨꯔꯒꯤ ꯂꯥꯏꯔꯤꯛ ꯑꯃꯗ ꯑꯗꯨꯒꯨꯝꯕ ꯃꯈꯜꯒꯤ ꯁꯤꯌꯔ ꯀꯜꯆꯔ ꯑꯁꯤꯒꯤ ꯃꯃꯤꯁꯦ ꯇꯥꯍꯟꯗ꯭ꯔꯤꯕ ꯀꯔꯤꯒꯤꯅꯣ? ꯁꯤꯂꯦꯕꯁꯇ ꯍꯥꯞꯇ꯭ꯔꯤ ꯀꯔꯤꯒꯤꯅꯣ? That is one of the most important, ꯑꯩꯈꯣꯏꯒꯤ ꯃꯥꯒꯤ ꯃꯆꯜ ꯑꯃꯅꯦ꯫ ꯀꯅꯥꯅ ꯄꯥꯏꯈꯠꯀꯗꯧꯕ? Is All Manipur Democratic Student Organizationꯅ ꯄꯥꯏꯈꯠꯄ ꯌꯥꯕꯁꯦ꯫ ꯁꯤꯂꯦꯕꯁꯇ ꯍꯥꯞꯄꯣ꯫ ꯃꯩꯇꯩ ꯄꯥꯉꯜꯁꯤꯡꯒꯤ ꯃꯅꯤꯄꯨꯔ ꯈꯨꯟꯅꯥꯏ ꯁꯦꯝꯃꯛꯅꯅꯕ ꯍꯣꯠꯅꯕꯗ, ꯃꯅꯤꯄꯨꯔ ꯈꯨꯟꯅꯥꯏꯒꯤ ꯂꯝꯕꯤ ꯑꯁꯤ ꯆꯠꯂꯛꯄ ꯃꯇꯝꯗ, ꯄꯨꯋꯥꯔꯤꯒꯤ ꯂꯝꯕꯤ ꯑꯁꯤ ꯆꯠꯂꯛꯄ ꯃꯇꯝꯗ, ꯃꯩꯇꯩ ꯄꯥꯉꯜꯁꯤꯡꯒꯤ ꯊꯧꯗꯥꯡ ꯑꯁꯦ ꯃꯁꯤꯁꯨ ꯊꯤꯒꯠꯂꯒ ꯂꯥꯏꯔꯤꯛ ꯃꯔꯥꯡ ꯀꯥꯏꯅ ꯂꯩ, ꯂꯥꯏꯔꯤꯛꯁꯤꯡ ꯑꯗꯨꯗꯒꯤ ꯕꯦꯁ ꯇꯧꯔꯀꯥꯟꯗ ꯁꯤꯂꯦꯕꯁ ꯃꯆꯦꯠ ꯑꯃꯠꯇ ꯑꯣꯏꯔꯕꯁꯨ, ꯌꯨꯅꯤꯠ ꯑꯃꯠꯇ ꯑꯣꯏꯔꯕꯁꯨ ꯍꯥꯞꯀꯗꯕꯅꯦ ꯍꯥꯏꯕꯁꯦ All Manipur Democratic Student Organizationꯒꯤ ꯈꯣꯜꯂꯥꯎ ꯑꯣꯏꯐꯝ ꯊꯣꯛꯏ꯫ ꯑꯗꯨ ꯍꯥꯞꯇ꯭ꯔꯒꯗꯤ, ꯑꯗꯨ ꯈꯪꯗ꯭ꯔꯒꯗꯤ, ꯑꯗꯨ ꯅꯤꯡꯁꯤꯡꯗ꯭ꯔꯒꯗꯤ ꯀꯔꯝꯅ ꯅꯨꯡꯁꯤꯅꯕ ꯄꯨꯔꯛꯀꯅꯤ? ꯅꯨꯡꯁꯤꯅꯕ ꯍꯥꯏꯕꯁꯤ ꯀꯔꯤꯅꯣ? ꯊꯃꯣꯏ ꯃꯅꯨꯡꯗ ꯂꯩꯔꯤꯕ ꯋꯥꯐꯝ, ꯊꯃꯣꯏ ꯃꯅꯨꯡꯗ ꯐꯨꯝꯃꯒ ꯂꯩꯔꯤꯕ ꯋꯥꯐꯝꯁꯤꯡ, ꯋꯥꯈꯜꯂꯣꯟꯁꯤꯡ ꯑꯗꯣ ꯑꯩꯒꯤ ꯏꯃꯥꯟꯅꯕ ꯏꯔꯨꯞ ꯑꯗꯨꯗ ꯁꯤꯟꯅꯈ꯭ꯔꯦ ꯍꯥꯏꯗꯅ, ꯃꯄꯥꯟꯒꯤ ꯅꯠꯇꯕ, ꯅꯨꯡꯒꯤ ꯑꯣꯏꯅ ꯁꯤꯟꯅꯔꯦ ꯍꯥꯏꯗꯅ ꯅꯨꯡꯁꯤꯅꯕ ꯍꯥꯏꯔꯤꯅꯤ꯫ ꯑꯗꯨꯒꯤ ꯅꯨꯡꯒꯤ ꯑꯣꯏꯅ ꯁꯤꯟꯅꯕ, ꯅꯨꯡꯁꯤꯅꯕ ꯍꯥꯏꯕꯗꯣ ꯅꯨꯡ ꯊꯅꯨꯡ ꯊꯤꯠꯅ ꯁꯤꯟꯅꯕ ꯉꯝꯕꯒꯤ ꯄꯥꯋꯔ, ꯄꯣꯇꯦꯟꯁꯤꯌꯦꯜ ꯑꯗꯣ ꯀꯔꯤꯅ ꯄꯤꯅꯤ? ꯍꯤꯁꯇ꯭ꯔꯤꯅ ꯄꯤꯅꯤ, ꯑꯩꯈꯣꯏꯒꯤ ꯀꯜꯆꯔꯅ ꯄꯤꯅꯤ, ꯑꯩꯈꯣꯏꯒꯤ ꯁꯣꯁꯥꯏꯇꯤ ꯑꯁꯤꯒꯤ ꯖꯤꯑꯣꯒ꯭ꯔꯥꯐꯤꯅ ꯄꯤꯅꯤ꯫ ꯑꯩꯈꯣꯏ ꯃꯅꯤꯄꯨꯔ ꯀꯌꯥꯝ ꯄꯥꯛ ꯆꯥꯎꯏ, ꯀꯔꯝꯕ ꯃꯇꯝꯗꯒꯤ ꯀꯔꯝꯍꯥꯏꯅ ꯇꯧꯔꯒ ꯂꯩꯔꯛꯈꯤ, ꯁꯦꯝꯃꯛꯈꯤ, ꯑꯗꯨꯒ ꯃꯅꯤꯄꯨꯔ ꯑꯁꯤꯗ ꯀꯔꯝ ꯀꯔꯝꯕ ꯀꯝꯃꯨꯅꯤꯇꯤꯅ ꯀꯔꯝꯅ ꯅꯨꯡꯁꯤ ꯆꯥꯟꯅꯅ ꯍꯤꯡꯃꯤꯟꯅꯔꯛꯈꯤ, ꯑꯃꯁꯨꯡ ꯃꯅꯤꯄꯨꯔ ꯈꯨꯟꯅꯥꯏꯕꯨ ꯀꯟꯅꯅꯕ ꯍꯣꯠꯅꯔꯛꯄ ꯃꯇꯝꯗ, ꯃꯅꯤꯄꯨꯔ ꯈꯨꯟꯅꯥꯏꯕꯨ ꯃꯥꯡꯂꯣꯝꯗ ꯄꯨꯈꯠꯅꯅꯕ ꯍꯣꯠꯅꯔꯛꯄ ꯃꯇꯝꯗ, ꯃꯅꯤꯄꯨꯔ ꯈꯨꯟꯅꯥꯏꯒꯤ ꯀꯔꯝ ꯀꯔꯝꯕ ꯃꯁꯛ ꯅꯥꯏꯕ ꯃꯤꯑꯣꯏꯁꯤꯡꯅ ꯀꯔꯝ ꯀꯔꯝꯕ ꯔꯣꯜ ꯂꯧꯈꯤꯕꯒꯦ? ꯌꯦꯡꯉꯨ, ꯆꯤꯐ ꯃꯤꯅꯤꯁꯇꯔ ꯑꯂꯤꯃꯨꯗꯤꯟ, ꯆꯤꯐ ꯃꯤꯅꯤꯁꯇꯔ ꯑꯂꯤꯃꯨꯗꯤꯟ ꯉꯁꯤ ꯐꯥꯎꯕꯗ 1972ꯗꯒꯤ ꯑꯃꯁꯨꯡ ꯑꯁꯤꯒꯤ ꯃꯃꯥꯡꯗꯒꯤ ꯂꯥꯛꯈ꯭ꯔꯤꯕ ꯆꯤꯐ ꯃꯤꯅꯤꯁꯇꯔ ꯇꯔꯦꯠ, ꯅꯤꯄꯥꯟ, 10ꯃꯨꯛ ꯂꯥꯛꯈ꯭ꯔꯤꯕ ꯃꯅꯤꯄꯨꯔꯒꯤ ꯆꯤꯐ ꯃꯤꯅꯤꯁꯇꯔ ꯃꯌꯥꯝꯁꯦ, ꯃꯁꯤꯒꯤ ꯊꯕꯛ, ꯃꯣꯏꯅ ꯇꯧꯔꯝꯕ ꯊꯕꯛꯇꯣ ꯁꯝ ꯇꯣꯇꯦꯜ ꯄ꯭ꯂꯁ ꯇꯧꯔꯀꯥꯟꯗ ꯑꯂꯤꯃꯨꯗꯤꯟꯅ ꯇꯧꯔꯝꯕꯒꯤ ꯊꯕꯛꯀꯤ 10% ꯌꯧꯗꯦ꯫ ꯑꯗꯨꯒꯨꯝꯕ ꯑꯂꯤꯃꯨꯗꯤꯟꯒꯤ ꯋꯥꯔꯤ ꯑꯁꯦ ꯀꯔꯤꯒꯤꯗꯃꯛꯇ ꯍꯥꯏꯔꯤꯕ ꯂꯥꯏꯔꯤꯛ ꯑꯁꯤꯗ ꯁꯤꯂꯦꯕꯁꯇ ꯀꯔꯤꯒꯤꯗꯃꯛꯇ ꯍꯥꯞꯄꯣꯏꯗꯧꯔꯤꯕꯅꯣ? ꯑꯁꯨꯝꯅ ꯍꯥꯞꯄꯛꯑꯒ ꯀꯝꯃꯨꯅꯤꯇꯤ ꯑꯗꯨꯒꯤ ꯑꯐꯕꯁꯤꯡ ꯑꯗꯣ, ꯊꯧꯅꯥ ꯑꯗꯣ, ꯃꯗꯨꯕꯨ ꯌꯣꯛꯈꯠꯂꯒ ꯀꯩꯗꯧꯔꯛꯄ ꯇꯥꯏ? ꯀꯝꯃꯨꯅꯤꯇꯤ ꯑꯅꯤꯒꯤ ꯃꯔꯛꯇ ꯊꯥꯖꯅꯕ ꯑꯃꯁꯨꯡ ꯅꯨꯡꯁꯤꯅꯕꯁꯦ ꯍꯦꯟꯒꯠꯂꯛꯀꯗꯕꯅꯦ꯫ ꯑꯗꯨꯒꯨꯝꯕ ꯅꯨꯡꯁꯤꯅꯕꯒꯤ ꯋꯥꯈꯜꯂꯣꯟ ꯑꯗꯣ ꯁꯥꯒꯠꯀꯦ ꯍꯥꯏꯇꯥꯔꯒꯗꯤ ꯍꯥꯏꯔꯤꯕ ꯁꯤꯂꯦꯕꯁꯁꯤꯗ ꯅꯝꯗꯅ ꯍꯥꯞꯍꯟꯗꯕ ꯌꯥꯗꯦ꯫ ꯃꯁꯤꯁꯦ ꯀꯅꯥꯅꯣ? ꯗꯦꯃꯣꯀ꯭ꯔꯦꯇꯤꯛ ꯔꯥꯏꯠꯅꯦ꯫ ꯀꯅꯥꯒꯤ? ꯁ꯭ꯇꯨꯗꯦꯟꯠꯁꯤꯡꯒꯤ꯫ ꯁꯤꯒꯨꯝꯕ ꯃꯈꯜꯒꯤ ꯃꯤꯁꯟ ꯃꯣꯗ, ꯆꯪꯁꯤꯟꯒꯗꯕ ꯃꯤꯁꯟ ꯑꯃ, ꯆꯍꯤꯁꯤꯃꯒꯤ ꯃꯅꯨꯡꯗ ꯑꯩꯈꯣꯏꯅ ꯇꯧꯒꯗꯕ ꯃꯤꯁꯟ ꯑꯃ ꯆꯞ ꯆꯥꯅ ꯂꯦꯞꯊꯣꯛꯑꯒ, ꯃꯗꯨꯗꯣ ꯑꯩꯈꯣꯏ ꯀꯩꯗꯧꯕ, ꯀꯟꯁꯇꯤꯇ꯭ꯌꯨꯁꯟꯗ ꯑꯩꯈꯣꯏꯒꯤ ꯇꯧꯒꯗꯕ ꯍꯟꯗꯛ ꯆꯍꯤꯒꯤ ꯋꯥꯔꯛ ꯄ꯭ꯔꯣꯒ꯭ꯔꯥꯝꯗ ꯍꯥꯞꯄꯒ ꯁ꯭ꯇꯨꯗꯦꯟꯠ ꯑꯣꯔꯒꯅꯥꯏꯖꯦꯁꯟ ꯑꯃ ꯊꯕꯛ ꯇꯧꯔꯛꯄ ꯃꯊꯧ ꯇꯥꯏ꯫ ꯃꯊꯪꯗ ꯀꯩꯗꯧꯕ ꯇꯥꯏ ꯍꯥꯏꯕꯗ, ꯗꯦꯃꯣꯀ꯭ꯔꯦꯇꯤꯛ ꯑꯣꯏꯅ ꯆꯪꯁꯤꯟꯒꯗꯕꯅꯤ ꯊꯕꯛꯁꯦ꯫ ꯆꯪꯁꯤꯟꯕ ꯃꯇꯝꯗ ꯑꯩꯈꯣꯏ ꯚꯥꯏꯑꯣꯂꯦꯟꯁꯀꯤ ꯃꯐꯝ ꯂꯩꯇꯦ, ꯚꯥꯏꯑꯣꯂꯦꯟꯁ ꯇꯧꯔꯣꯏ꯫ ꯚꯥꯏꯑꯣꯂꯦꯟꯁ ꯈꯨꯠꯂꯥꯏꯗꯒꯤ ꯍꯦꯟꯅ ꯀꯟꯕꯗꯤ, "The pen is mightier than the sword" ꯍꯥꯏꯔꯤꯅꯦ꯫ ꯀꯣꯂꯣꯝꯅ ꯊꯥꯡꯗꯒꯤ ꯍꯦꯟꯅ ꯊꯧꯏ꯫ Knowledge is more important than ꯉꯁꯥꯏꯒꯤ ꯃꯃꯥꯡꯒꯤ ꯐꯤꯖꯤꯀꯦꯜ ꯑꯦꯛꯇꯤꯚꯤꯇꯤꯗꯒꯤ ꯀꯩꯗꯧꯏ? ꯃꯦꯟꯇꯦꯜ ꯑꯦꯛꯇꯤꯚꯤꯇꯤꯅ ꯍꯦꯜꯂꯦ ꯃꯄꯥꯡꯒꯜ ꯀꯟꯕ꯫ ꯃꯔꯝ ꯑꯗꯨꯅ ꯀꯩꯗꯧꯕ ꯇꯥꯏ? ꯋꯥꯈꯜ ꯌꯥꯎꯅ ꯆꯥꯅꯤꯡ ꯇꯥꯅ ꯅꯈꯣꯏ ꯆꯪꯁꯤꯟꯕ ꯇꯥꯏ ꯊꯕꯛꯁꯤ꯫ ꯗꯦꯃꯣꯀ꯭ꯔꯦꯇꯤꯛ ꯑꯣꯏꯕ ꯄ꯭ꯔꯤꯟꯁꯤꯄꯜ ꯑꯦꯟ ꯏꯗꯤꯑꯣꯂꯣꯖꯤꯗꯣ ꯃꯗꯨ ꯉꯥꯛꯅ ꯆꯪꯁꯤꯟꯕ ꯇꯥꯏ꯫ ꯃꯗꯨꯒꯤꯗꯃꯛꯇ ꯂꯤꯒꯦꯜ ꯑꯦꯗꯚꯥꯏꯖꯔ ꯇꯥꯟꯅꯒꯅꯤ, ꯑꯗꯨꯒ ꯂꯣꯏꯅꯅ ꯊꯕꯛ ꯑꯗꯨ ꯆꯪꯁꯤꯜꯂꯛꯅꯕ ꯍꯣꯠꯅꯒꯅꯤ꯫